ꯍꯥꯏ ꯃꯌꯥꯝ, ꯒꯨꯗ ꯃꯣꯔꯅꯤꯡ꯫ ꯉꯁꯤꯗꯤ ꯐꯥꯏꯅꯦꯜꯂꯤ ꯂꯨꯍꯣꯡꯕ ꯅꯨꯃꯤꯠꯅꯤ꯫ ꯑꯗ ꯉꯔꯥꯡ ꯂꯥꯏꯇꯤꯡ ꯊꯥꯜꯂꯝꯕꯒꯁꯦ, ꯂꯥꯏꯠ ꯊꯥꯜꯂꯝꯕꯒꯁꯦ ꯃꯨꯠꯊꯠꯂꯝꯗ꯭ꯔꯦ꯫ ꯐꯖꯃꯟꯒꯤꯅ ꯑꯩꯅ ꯚꯤꯗꯤꯑꯣ ꯂꯧꯁꯟꯕꯅꯤ꯫ ꯑꯗꯨꯒ ꯃꯣꯏ ꯁꯤꯠ ꯁꯦꯡꯕꯒ ꯂꯣꯏ ꯂꯥꯛꯑꯦ꯫ ꯊꯕꯛꯀ ꯀꯔꯤꯝ ꯂꯩꯇꯦ, ꯑꯗꯨꯝ ꯃꯌꯥꯡꯅ ꯁꯤꯠ ꯁꯦꯡꯕ ꯇꯧꯈ꯭ꯔꯕꯅꯤꯅ ꯍꯧꯖꯤꯛ ꯏꯔꯨꯊꯣꯛꯎꯔꯅꯤ꯫ ꯃꯤ ꯌꯥꯝꯃꯕꯅꯤꯅ ꯂꯨꯍꯣꯡ ꯏꯃꯨꯡꯅꯤꯅ ꯑꯃ ꯂꯣꯏꯔꯛꯄꯗ ꯑꯃ ꯏꯔꯨꯊꯣꯛꯄ, ꯑꯃ ꯂꯣꯏꯔꯛꯄꯗ ꯑꯃ꯫ ꯑꯣ, ꯃꯤ ꯋꯥꯏ ꯇꯩꯕ ꯃꯤ ꯑꯅꯤ ꯂꯥꯛꯏ ꯃꯥꯜꯂꯦꯅꯦ꯫ ꯁꯣꯝꯗꯁꯨ ꯅꯨꯄꯥ ꯑꯃ ꯂꯥꯛꯍꯧꯔꯦ꯫ ꯁꯣꯝꯗꯅ ꯃꯧ ꯑꯅꯤꯒꯤ ꯃꯊꯛꯇ ꯔꯨꯝ꯫ ꯉꯔꯥꯡꯗꯤ ꯍꯥꯏꯍꯧꯗ꯭ꯔ ꯃꯥꯜꯂꯦ꯫ ꯃꯊꯛꯇ ꯔꯨꯝ, ꯑꯗꯨꯒ ꯁꯤꯗ ꯊꯣꯡ ꯊꯥꯛꯅꯕꯒꯤ ꯍꯧꯖꯤꯛꯀꯤ ꯕꯥꯃꯣꯟꯅ ꯂꯥꯛꯑ ꯊꯣꯡꯗꯣꯏꯅꯤ꯫ ꯃꯣꯏ ꯆꯥꯝ ꯈꯣꯠꯅ ꯇꯧꯅꯔꯦ ꯁꯤꯗ꯫ ꯑꯩꯈꯣꯏ ꯅꯦꯅꯦ ꯍꯣꯏ ꯌꯨꯝꯁꯦ ꯁꯤꯁꯦ ꯍꯧꯖꯤꯛ, ꯑꯁꯤꯕꯨꯗꯤ ꯑꯃꯨꯛ ꯅꯧꯅ ꯑꯁꯤ ꯍꯣꯜꯁꯦ ꯁꯥꯗꯣꯔꯛꯄꯅꯦ꯫ ꯑꯗꯨꯒ ꯃꯊꯛꯀꯗꯤ ꯐꯅꯗꯤ ꯀꯨꯏꯔꯕꯅꯤ꯫ ꯃꯣꯏ ꯆꯍꯤ 2, ꯁꯤ ꯁꯥꯕ ꯂꯣꯏꯔꯦ, ꯊꯨꯒꯥꯏꯔꯒ ꯑꯃꯨꯛ ꯊꯨꯒꯥꯏꯔ ꯑꯃꯨꯛ ꯁꯥꯒꯠꯂꯤ꯫ ꯍꯣꯜ ꯍꯥꯞꯄꯤꯅꯤ ꯁꯤꯁꯦ꯫ ꯑꯗꯨꯒ ꯍꯥꯟꯅꯗꯤ ꯅꯦꯅꯦ ꯍꯣꯏꯒꯤ ꯌꯨꯝꯁꯦ ꯁꯤ ꯂꯩꯔꯝꯃꯤꯅꯤ꯫ ꯁꯤꯁꯦ꯫ ꯂꯣꯏ ꯊꯕꯛ ꯂꯣꯏꯅꯈ꯭ꯔꯦ꯫ ꯑꯩꯁꯨ ꯊꯣꯛꯅꯈ꯭ꯔ ꯃꯥꯜꯂꯦ꯫ ꯑꯩꯇ ꯉꯥꯏꯔ ꯃꯥꯜꯂꯦꯅꯦ꯫ ꯊꯣꯛꯇꯣꯔꯣ, ꯊꯣꯛꯇꯣꯔꯣ꯫ ꯑꯩꯁꯨ ꯊꯣꯛꯎꯔꯒꯦ꯫ ꯑꯩꯈꯣꯏ ꯏꯅꯦꯝꯕꯣꯛ ꯊꯣꯛꯇꯅ, ꯏꯔꯨ ꯊꯣꯛ ꯂꯣꯏꯗꯅ ꯗ꯭ꯔꯦꯁꯀ ꯍꯣꯡꯗꯣꯛꯈ꯭ꯔ ꯃꯥꯜꯂꯦ꯫ ꯑꯩꯈꯣꯏ ꯏꯅꯦꯝꯕꯣꯛꯀꯤ ꯈꯨꯖꯥꯡꯁꯤꯗꯤ ꯌꯦꯡꯉꯣ꯫ ꯑꯩꯈꯣꯏ ꯏꯅꯦꯝꯕꯣꯛꯇꯣ ꯔꯣꯀꯦꯠ ꯍꯥꯏꯁꯦ ꯑꯁꯦꯡꯕ꯫ ꯃꯌꯥꯝꯅ ꯁꯤꯗ ꯂꯨꯍꯣꯡꯕ ꯏꯃꯨꯡꯗ ꯍꯥꯏꯔꯤꯁꯦ, ꯂꯨꯍꯣꯡꯕ ꯏꯃꯨꯡꯅ ꯍꯥꯏꯅꯦ, ꯏꯅꯦꯝꯕꯣꯛ ꯌꯥꯎꯗ꯭ꯔꯗꯤ ꯃꯇꯧ ꯃꯥꯟꯗ꯭ꯔꯦ ꯍꯥꯏꯁꯤꯅꯤ꯫ ꯋꯥꯎ꯫ ꯁꯦꯠꯀꯁꯦ ꯃꯩꯈꯨ, ꯃꯄꯥꯟꯒꯤꯁꯦ ꯆꯥꯟꯅꯔꯤꯅꯦ ꯐꯨꯔꯤꯠꯁꯤꯒ꯫ ꯍꯥꯏ꯫ ꯑꯩ ꯇꯨꯝꯃꯤ꯫ ꯏꯁ, ꯑꯩ ꯇꯨꯝꯃꯤ꯫ ꯑꯩꯈꯣꯏ ꯂꯣꯏꯈ꯭ꯔꯦ ꯌꯦꯡꯉꯨꯅꯦ꯫ ꯑꯃ ꯂꯩꯔꯦ꯫ ꯑꯩꯈꯣꯏꯒꯤ ꯔꯨꯝꯁꯤꯗ ꯃꯤ ꯌꯥꯝꯁꯨ ꯀꯣꯝꯃꯤꯗ, ꯌꯨꯝ ꯆꯥꯎꯕꯅꯤꯅꯀꯣ꯫ ꯑꯗꯨꯅ ꯑꯁ, ꯑꯩꯈꯣꯏ ꯔꯨꯝ ꯂꯣꯏꯈ꯭ꯔꯦ ꯌꯦꯡꯉꯨꯅꯦ꯫ ꯋꯥꯎ꯫ ꯑꯩꯈꯣꯏꯅ ꯑꯃꯨꯛ ꯇꯧꯊꯣꯔꯛꯄꯁꯦ ꯂꯥꯁꯇ ꯌꯥꯡꯁꯨ ꯌꯥꯡꯈ꯭ꯔꯕ꯫ ꯑꯩ ꯏꯔꯨꯊꯣꯛꯎꯔꯒꯦ, ꯏꯁꯤꯡ ꯁꯥꯔ ꯄꯨꯔꯛꯑꯃꯤꯅ꯫ ꯑꯩ ꯏꯁꯤꯡ ꯁꯥꯕ, ꯑꯁꯥ ꯂꯥꯛꯑꯕꯣ? ꯂꯩꯔꯕꯣ? ꯀꯔꯤ ꯐꯦꯕ꯭ꯔꯤꯛ? ꯈꯤꯇꯪ ꯅꯝꯁꯤꯟꯒꯦ ꯇꯧꯅꯤ꯫ ꯅꯝꯁꯤꯜꯂꯣ꯫ ꯑꯩꯈꯣꯏꯅ ꯑꯃꯨꯛ ꯂꯣꯏꯈ꯭ꯔꯦ꯫ ꯐꯖꯩꯌꯦ ꯀꯂꯔꯁꯦ꯫ ꯑꯩꯉꯣꯟꯗ ꯏꯆꯦꯅ ꯄꯤꯕ ꯀꯩꯅꯣꯗꯣ ꯄꯨꯔ ꯂꯥꯛꯏ꯫ ꯍꯥꯎ, ꯁꯤꯔꯤꯖꯥ? ꯇꯥꯏꯜꯁ ꯏꯃꯨꯡꯒꯤ ꯇꯥꯏꯜꯁꯤꯗꯤ ꯀꯩꯅꯣ ꯇꯧꯗꯦꯕ, ꯁꯥꯏꯌꯦꯕ꯫ ꯑꯁꯥꯏ ꯊꯣꯡꯖꯤꯟꯒꯤ ꯂꯦꯞꯄꯨꯁꯦ ꯈꯨꯏꯪ ꯑꯃꯅꯤꯕ꯫ ꯃꯄꯥꯟꯒꯤ ꯇꯥꯏꯁꯦ꯫ Good morning, good morning. ꯁꯤ ꯀꯩꯅꯣ ꯁꯤꯕꯨ? ꯉꯥꯏꯈꯣꯅꯦ꯫ ꯑꯝꯇ ꯉꯥꯏꯈꯣꯅꯦ꯫ ꯁ꯭ꯇꯤꯜ ꯕꯣꯗꯤ ꯅꯥꯏꯂꯣꯟ ꯐꯤꯒꯔꯅꯤ꯫ ꯑꯁꯤꯕꯨ ꯀꯩꯅꯣ ꯁꯤꯕꯨ? ꯑꯁꯤꯕꯨ ꯌꯥꯔꯦ ꯁꯤꯕꯨ? ꯍꯣꯏ꯫ ꯃꯁꯤꯕꯨ ꯀꯩꯅꯣ ꯁꯤꯕꯨ? ꯁꯤꯕꯨ ꯀꯤꯗ꯭ꯔꯤꯕ ꯁꯤꯕꯨ? ꯅꯥꯏꯂꯣꯟ ꯐꯤꯒꯔ, ꯅꯥꯏꯂꯣꯟ, ꯐꯥꯒꯤꯔꯣ? ꯁꯤꯕꯨ ꯀꯩꯅꯣ ꯁꯤꯕꯨ? ꯁꯤꯕꯨ ꯈꯔ ꯇꯧꯔꯛꯀꯅꯤ꯫ ꯅꯪ ꯀꯗꯥꯏꯒꯤꯅꯣ ꯅꯪꯕꯨ? ꯁꯤꯂꯣꯡꯗꯒꯤ ꯂꯥꯛꯄ꯭ꯔꯣ ꯅꯪ ꯁꯤꯕꯨ? ꯌꯥꯔꯦ, ꯌꯥꯔꯦ꯫ ꯁꯤꯂꯣꯡ ꯅꯠꯇꯦ, ꯂꯦꯗ ꯂꯩꯕꯩꯅꯤ꯫ ꯍꯧꯖꯤꯛ ꯑꯩꯈꯣꯏ ꯏꯪꯕ ꯌꯥꯗ꯭ꯔꯤ ꯏꯪꯕꯗ꯫ ꯇꯣꯠ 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 ꯂꯥꯎꯈꯠꯂꯦ꯫ ꯁꯣꯝꯗꯅ ꯉꯥ ꯆꯥꯝꯕ ꯂꯥꯛꯅꯔꯤ꯫ ꯍꯩ, ꯆꯥꯝ ꯂꯣꯏꯔꯝꯃꯦ ꯁꯤꯗꯤ꯫ ꯉꯥ ꯆꯥꯝ ꯂꯣꯏꯈ꯭ꯔꯦ꯫ ꯁꯤ ꯍꯧꯖꯤꯛ 12ꯒꯤ ꯊꯣꯡꯅꯕꯩ꯫ 12 ꯅꯠꯇꯦ, ꯑꯌꯨꯛꯀꯤꯅꯤꯅꯦ꯫ ꯑꯌꯨꯛꯀꯤ? ꯆꯔꯥ ꯋꯥꯟꯅꯕꯒꯤꯗꯣ꯫ ꯍꯩ! ꯑꯌꯨꯛ? ꯆꯔꯥ ꯋꯥꯟꯅꯕꯩ 12ꯒꯤ꯫ ꯆꯔꯥ ꯋꯥꯟꯅꯕꯩ꯫ ꯁꯤꯅ ꯂꯨꯍꯣꯡꯉꯤꯁꯤꯒꯤ ꯃꯌꯥꯝꯕ ꯑꯍꯟ꯫ ꯑꯁꯣꯝꯗꯩꯁꯤꯅ ꯌꯥꯏꯃ ꯍꯥꯏꯁꯤꯅꯤ꯫ ꯂꯨꯍꯣꯡꯕ ꯃꯤꯗꯣ ꯈꯥꯏꯖꯤꯜꯂ ꯂꯨꯍꯣꯡꯕ ꯃꯤ ꯍꯧꯖꯤꯛ ꯇꯨꯝꯃꯤ꯫ ꯃꯥ ꯈꯔ ꯋꯥꯖꯔꯦ꯫ ꯃꯥ ꯉꯁꯤꯗꯤ ꯈꯔ ꯋꯥꯒꯤꯅꯤ ꯉꯁꯤꯗꯤ꯫ ꯅꯦꯅꯦ ꯍꯣꯏꯒꯤ ꯃꯧ ꯑꯍꯟꯅꯤ꯫ ꯃꯧ ꯑꯍꯟꯅ ꯑꯌꯨꯛꯀꯤ ꯂꯥꯏ ꯙꯨꯞ ꯊꯥꯕ ꯈꯣꯠꯄ ꯂꯣꯏꯈ꯭ꯔꯦ꯫ ꯅꯥꯎ, ꯃꯊꯛꯇ ꯗꯗꯥꯅ ꯀꯧꯔꯤ꯫ ꯖꯤꯝ, ꯑꯩꯈꯣꯏ, ꯑꯩꯁꯨ ꯂꯥꯛꯑꯣ, ꯆꯦ ꯂꯥꯛꯑꯣ, ꯅꯪ ꯃꯊꯛ ꯀꯥꯁꯤ ꯂꯥꯛꯑꯣ꯫ ꯑꯗꯨꯅꯤ꯫ ꯑꯩꯁꯨ ꯏꯔꯨ ꯃꯥꯏꯊꯔꯒ ꯑꯃꯨꯛ ꯆꯥꯛꯈꯨꯝꯗ ꯆꯪꯉꯦ꯫ ꯊꯕꯛ ꯀꯔꯤꯝ ꯂꯩꯇꯕꯅꯤꯅꯀꯣ, ꯙꯨꯞ ꯊꯥꯕ ꯂꯩꯇꯕ꯫ ꯑꯥꯗ ꯌꯨꯝꯗ ꯑꯣꯏꯔꯝꯃꯗꯤ ꯙꯨꯞ ꯊꯥꯕ ꯑꯃꯨꯛ ꯆꯪꯒꯗꯅꯤ, ꯑꯗꯨ ꯙꯨꯞ ꯊꯥꯕ ꯂꯩꯇ꯭ꯔꯕꯅꯤꯅ ꯏꯔꯨꯊꯣꯛ ꯂꯣꯏꯕꯒ ꯗꯥꯏꯔꯦꯛ ꯆꯥꯛꯈꯨꯝꯗ ꯆꯪꯉꯦ꯫ ꯆꯥ ꯂꯣꯜꯂꯦ, ꯆꯥ ꯊꯛꯑꯅꯤ꯫ ꯑꯗꯨꯒ ꯉꯁꯤꯗꯤ ꯂꯨꯍꯣꯡꯕ ꯅꯨꯃꯤꯠꯅꯤꯅ, ꯀꯦꯅꯔꯅꯦꯕ ꯑꯍꯥꯟꯕꯗ꯫ ꯑꯗꯨꯕꯨ ꯍꯧꯖꯤꯛꯇꯤ ꯉꯜꯂꯤꯗ, ꯑꯌꯨꯛꯀꯤ ꯂꯨꯍꯣꯡ ꯅꯨꯃꯤꯠꯅꯤꯅ ꯈꯔ ꯈꯔ ꯉꯟꯅ ꯍꯧꯒꯠꯅꯔꯦꯕ꯫ ꯑꯗꯣ ꯑꯩ ꯆꯥ ꯂꯣꯟꯕꯁꯦ ꯑꯩ ꯏꯅꯥꯎꯅꯨꯄꯤꯅ ꯚꯥꯃꯣꯟꯁꯦ, ꯚꯥꯃꯣꯟꯅ ꯆꯥꯛ ꯊꯣꯡꯉꯤꯅꯦꯕꯀꯣ, ꯁꯤ ꯍꯣꯔꯦꯟ 12ꯒꯤ ꯃꯌꯥꯝ ꯆꯥꯃꯤꯟꯅꯅꯕꯅꯤ ꯂꯥꯛꯄꯁꯤꯡꯅꯦ꯫ ꯑꯗꯨꯅ ꯚꯥꯃꯣꯟꯁꯤꯡꯗ ꯆꯥ ꯄꯤꯔꯝꯃꯦ, ꯑꯗꯨꯒ ꯚꯥꯃꯣꯟꯁꯤꯡꯁꯨ ꯆꯥꯛ ꯊꯣꯡꯕ ꯍꯧꯒꯠꯈ꯭ꯔꯦ꯫ ꯑꯩꯈꯣꯏ ꯃꯄꯥꯒ ꯑꯉꯥꯡꯁꯤꯡ ꯑꯅꯤ, ꯑꯩꯈꯣꯏ ꯑꯉꯥꯡ ꯑꯅꯤꯒꯗꯤ ꯆꯥꯅꯒ ꯌꯥꯗꯕꯅꯤꯅꯀꯣ, ꯅꯨꯡꯇꯤꯒꯤ ꯆꯥꯛ ꯆꯔꯥ ꯋꯥꯟꯕꯅꯤꯅ ꯉꯔꯥꯡ ꯅꯨꯡꯗꯥꯡꯒꯤ ꯆꯥꯛ ꯍꯤꯟꯖꯥꯡ ꯂꯦꯝꯍꯧꯔꯦ꯫ ꯃꯣꯏ ꯑꯅꯤ, ꯃꯣꯏ ꯑꯍꯨꯝ ꯆꯥꯈ꯭ꯔꯦ꯫ ꯑꯇꯩꯗꯤ ꯂꯣꯏ ꯆꯥ ꯊꯛꯅꯔꯦꯕ, ꯉꯟ ꯉꯟꯅ ꯑꯗꯨꯝ ꯆꯥꯛ ꯆꯥꯅꯗ꯭ꯔꯣꯕꯅꯤꯅ, ꯚꯥꯃꯣꯟꯅ ꯊꯣꯡꯈ꯭ꯔꯕꯅꯤꯅꯅꯦ꯫ ꯁꯦꯠꯂꯝꯗꯣꯏꯔꯣ? ꯙꯃꯥꯟꯗ ꯁꯥꯏꯠꯇ ꯂꯦꯞꯍꯜꯂꯗꯤ ꯆꯞ ꯆꯥꯗꯕ, ꯄꯥꯛꯄ ꯆꯞ ꯆꯥꯗꯕ꯫ ꯖꯥꯟꯁꯤꯔꯣ ꯇꯥꯗ꯭ꯔꯣꯒ? ꯇꯥꯗ꯭ꯔꯣ ꯖꯥꯟꯁꯤꯔꯣ, ꯖꯥꯟꯁꯤꯔꯣ? ꯑꯩꯈꯣꯏ ꯃꯄꯥ ꯆꯔꯥ ꯋꯥꯟ ꯂꯣꯏꯈ꯭ꯔꯕꯅꯤꯅ ꯃꯄꯥꯟꯗ ꯋꯥ ꯉꯥꯡ ꯂꯩꯈ꯭ꯔꯦ꯫ ꯑꯗꯨꯒ ꯕꯥꯃꯣꯟꯁꯦ ꯀꯩꯀꯩ ꯃꯊꯦꯜꯅꯣ ꯈꯪꯗ꯭ꯔꯦ꯫ ꯑꯉꯧꯕꯒ, ꯉꯥ ꯃꯔꯤꯡꯈꯥ ꯉꯧꯕꯒ, ꯑꯗꯨꯒ ꯉꯥ ꯑꯆꯧꯕ ꯊꯣꯡꯕꯒ, ꯀꯩꯀꯩꯅꯣꯃꯗꯤ ꯊꯣꯡꯉꯤ ꯃꯣꯏꯁꯨ ꯃꯄꯥꯟꯗ꯫ ꯑꯗꯨꯒ ꯑꯁꯤꯅ ꯉꯥ ꯃꯔꯤꯡꯈꯥꯁꯤꯅ ꯑꯩꯅ ꯏꯃꯨꯡꯗ ꯆꯥꯝꯃꯤꯅꯦꯕꯀꯣ꯫ ꯍꯧꯖꯤꯛ ꯕꯥꯃꯣꯟꯗ ꯄꯤꯔꯨꯔꯅꯤ꯫ ꯁꯤ ꯃꯣꯏ ꯉꯥ ꯑꯌꯨꯛꯇ ꯄꯨꯔꯛꯄꯒꯤ ꯃꯔꯤꯡꯈꯥꯁꯤꯡꯁꯤꯗꯤ ꯐꯖꯅ ꯐꯖꯔꯦ꯫ ꯑꯩꯅ ꯁꯦꯡꯅ ꯏꯃꯨꯡꯗ ꯆꯥꯝꯊꯣꯛꯄ꯫ ꯑꯗꯨꯒ ꯍꯧꯖꯤꯛ ꯁꯤꯁꯦ ꯑꯩ ꯕꯥꯃꯣꯟꯗ ꯄꯤꯔꯨꯔꯅꯤ꯫ ꯃꯣꯏ ꯍꯤꯟꯖꯥꯡ ꯅꯥꯄꯤꯗꯤ ꯂꯣꯏꯅ ꯃꯤ ꯂꯥꯛꯑꯒ ꯑꯩꯈꯣꯏ ꯁꯣꯏꯕꯒ ꯌꯥꯎꯍꯧꯗ꯭ꯔꯦ꯫ ꯉꯔꯥꯡ ꯅꯨꯡꯗꯥꯡꯗꯅ ꯁꯣꯏꯅ ꯊꯝꯃꯝꯃꯕ ꯃꯥꯜꯂꯦ꯫ ꯍꯤꯟꯖꯥꯡ ꯉꯔꯥꯡ ꯉꯁꯤꯒꯤ ꯉꯥ ꯊꯣꯡꯅꯕ ꯑꯥꯂꯨ ꯀꯩꯀꯩ, ꯑꯗꯨꯒ ꯉꯥ ꯃꯔꯤꯡꯈꯥꯒꯤꯁꯨ ꯈꯥꯃꯦꯟꯒ ꯀꯣꯕꯤ ꯀꯩꯀꯩ ꯉꯧꯗꯣꯏ ꯃꯥꯜꯂꯦ꯫ ꯑꯗꯨꯗꯣ ꯅꯨꯡꯗꯥꯡꯗꯅ ꯁꯣꯏꯅ ꯊꯝꯃꯝꯃꯕꯅꯤꯅ ꯀꯣꯝꯃꯦ꯫ ꯑꯗ ꯍꯧꯖꯤꯛ ꯃꯔꯤꯡꯈꯥꯁꯤꯗ ꯑꯩꯅ ꯆꯥꯝꯃꯒ ꯄꯤꯈ꯭ꯔꯅꯤ ꯕꯥꯃꯣꯟꯗ꯫ ꯈꯪꯗ꯭ꯔꯗꯤ ꯍꯪꯉꯧ꯫ ꯈꯪꯗ꯭ꯔꯗꯤ ꯍꯪꯉꯧꯅꯦ꯫ ꯉꯥ ꯃꯔꯤꯡꯈꯥ꯫ ꯁꯤꯅ ꯏꯂꯤꯁꯥꯅꯤ꯫ ꯁꯤ ꯏꯂꯤꯁꯥꯁꯤꯅ ꯏꯃꯨꯡꯗ ꯈꯖꯤꯛ ꯊꯣꯡꯗꯣꯏꯅꯦꯕ꯫ ꯍꯣꯔꯦꯟ ꯙꯃꯥꯟ, ꯑꯩꯈꯣꯏꯒꯤ ꯕꯣꯔ ꯈꯪꯗꯦ, ꯀꯩꯅꯥ ꯈꯪꯗꯦ, ꯂꯨꯍꯣꯡꯉꯝꯗꯥꯏꯗ ꯃꯃꯥ ꯃꯄꯥꯅ, ꯑꯩꯈꯣꯏ ꯅꯦꯅꯦ ꯃꯥꯃꯣꯏꯅ ꯑꯗꯨꯝ ꯏꯟꯅꯕꯗꯣ, ꯑꯗꯨꯃꯥꯏꯅ ꯏꯟꯅꯕꯒꯤ, ꯍꯥꯏꯗꯤ ꯄꯨꯟꯅ ꯆꯥꯃꯤꯟꯅꯕꯗꯣ, ꯂꯨꯍꯣꯡꯉꯝꯗꯥꯏ ꯃꯃꯥꯡꯗ, ꯍꯥꯏꯗꯤ ꯈꯤꯇꯪ ꯃꯃꯥꯡꯗ ꯁꯨꯝ ꯆꯥꯟꯅꯗ꯭ꯔꯅꯦ, ꯆꯥꯛ ꯆꯥꯅꯕ ꯃꯅꯨꯡꯗ ꯏꯁꯄꯤꯁꯦꯜ ꯑꯣꯏꯅ ꯃꯧ ꯙꯃꯥꯟ ꯑꯣꯏꯕ ꯀꯥꯡꯕꯨꯉꯩ ꯃꯃꯥ ꯃꯄꯥꯅ ꯏꯟꯅꯕꯗꯣ, ꯑꯗꯨꯗꯨꯒꯤ ꯁꯤꯅꯦ, ꯏꯃꯨꯡꯗ ꯈꯔ ꯊꯣꯡꯅꯕꯅꯤ꯫ ꯁꯤꯗ ꯉꯥ ꯃꯔꯨꯝꯅꯤꯀꯣ, ꯉꯥ ꯊꯥꯎꯗꯨꯗꯒꯤ ꯌꯥꯎꯔꯛꯄ, ꯑꯗꯣ ꯂꯧꯊꯣꯛꯑꯒ ꯇꯥꯎꯔ ꯊꯝꯃꯅꯤ꯫ ꯑꯗꯨꯒ ꯁꯤ ꯏꯂꯤꯁꯥꯁꯦ ꯃꯅꯝ ꯈꯨꯅꯨꯡꯁꯤ ꯃꯍꯥꯏ ꯀꯥꯟꯅꯗ꯭ꯔꯦ꯫ ꯁꯤ ꯁꯦꯡꯅ ꯆꯥꯝꯊꯣꯛꯑꯒ ꯑꯥꯂꯨꯒ ꯈꯖꯤꯛꯇꯪ ꯑꯃ ꯊꯣꯡꯉꯅꯤ ꯍꯣꯔꯦꯟ ꯃꯣꯏ ꯆꯥꯅꯕꯒꯤ꯫ ꯑꯇꯩꯗꯤ ꯕꯥꯃꯣꯟꯅ ꯂꯣꯏꯅ ꯃꯄꯥꯟꯗ ꯊꯣꯡꯉꯤꯕꯅꯤꯅꯅꯦ꯫ ꯑꯗꯣ ꯏꯂꯤꯁꯥꯁꯦ ꯍꯧꯖꯤꯛ ꯊꯣꯡꯅꯕ ꯇꯧꯔꯒꯦ꯫ ꯍꯥꯎ ꯍꯥꯎꯇꯕ ꯈꯪꯗꯦ, ꯍꯣꯔꯦꯟ ꯊꯣꯡꯉꯝꯅꯕ ꯑꯩꯁꯨ ꯍꯥꯎꯅꯕꯗꯤ ꯍꯣꯠꯅꯒꯦ ꯍꯥꯏꯅ ꯇꯧꯔꯤꯅꯤ꯫ ꯑꯗ ꯊꯣꯡꯉꯒꯦ ꯁꯤ ꯏꯂꯤꯁꯥꯁꯦ꯫ ꯉꯁꯤꯗꯤ ꯑꯩꯒꯤ ꯚꯤꯗꯤꯑꯣꯁꯦ ꯌꯥꯝꯅ ꯊꯦꯡꯗꯣꯏ ꯃꯥꯜꯂꯦ꯫ ꯁꯦ ꯑꯍꯥꯟꯕ ꯑꯩ ꯂꯨꯍꯣꯡꯕ ꯅꯨꯃꯤꯠꯁꯤꯗꯒꯤ ꯑꯥꯏꯐꯣꯟꯗꯒꯤ ꯚꯤꯗꯤꯑꯣ ꯁꯨꯠ ꯇꯧꯕꯅꯦ꯫ ꯑꯗꯣ ꯑꯥꯏꯐꯣꯟꯁꯤꯗꯒꯤ ꯏꯗꯤꯇꯤꯡꯁꯨ ꯇꯧꯒꯦ ꯇꯧꯔꯤꯅꯦꯕꯀꯣ꯫ ꯍꯧꯖꯤꯛꯁꯦ ꯃꯌꯥꯝ ꯚꯤꯗꯤꯑꯣꯗꯤ ꯂꯧ ꯂꯣꯏꯔꯦ꯫ ꯑꯗꯨꯒ ꯌꯥꯝꯅꯁꯨ ꯋꯥꯔꯦ, ꯋꯥꯔꯦ ꯍꯥꯏꯗꯤ ꯑꯥꯏꯐꯣꯟꯁꯤꯒꯗ ꯑꯩꯅ ꯀꯥꯏꯟꯃꯥꯁꯇꯔ ꯑꯦꯞꯁꯇꯒꯤ ꯏꯗꯤꯇꯤꯡ ꯇꯧꯕꯁꯦ ꯑꯩꯈꯣꯏꯒꯤ ꯑꯥꯏꯐꯣꯟꯁꯤꯗ ꯑꯃꯨꯛ ꯌꯥꯗꯕꯀꯣ꯫ ꯑꯗꯣ ꯍꯥꯏꯗꯤ ꯑꯍꯥꯟꯕ ꯇꯧꯕꯅꯤꯅ ꯏꯗꯤꯇꯤꯡꯁꯤꯁꯨ ꯈꯪꯗꯗꯅ ꯌꯥꯝ ꯊꯦꯡꯗꯣꯔꯦ ꯉꯁꯤ ꯚꯤꯗꯤꯑꯣꯁꯤ ꯊꯥꯡꯒꯠꯄꯗ꯫ ꯐꯣꯟꯁꯨ ꯑꯩꯒꯤ ꯑꯥꯏꯐꯣꯟꯗꯒꯤ, ꯋꯥꯟ ꯄ꯭ꯂꯁꯇꯒꯤ, ꯚꯤꯚꯣꯗꯒꯤ ꯑꯍꯨꯝꯗꯒꯤ ꯂꯧꯔꯒ ꯚꯤꯗꯤꯑꯣꯁꯦ ꯇꯧꯔꯃꯤꯅꯀꯣ, ꯂꯧꯈꯠꯂꯛꯄꯗ ꯌꯥꯝ ꯊꯦꯡꯗꯣꯔꯦ ꯉꯁꯤ ꯚꯤꯗꯤꯑꯣꯁꯦ꯫ ꯕꯦꯜ ꯄꯥꯔꯇꯤꯁꯨ ꯂꯥꯛꯈ꯭ꯔ ꯃꯥꯜꯂꯦ ꯃꯄꯥꯟꯗ꯫ ꯕꯦꯜ ꯄꯥꯔꯇꯤ ꯂꯥꯛꯑꯦ꯫ ꯃꯣꯏ ꯆꯩꯅꯔꯛꯄ, ꯑꯁ, ꯑꯩꯈꯣꯏꯒꯤ ꯕꯦꯜ ꯄꯥꯔꯇꯤ ꯃꯈꯣꯟ ꯇꯥꯕꯒ ꯏꯁꯥꯒꯁꯦ ꯗꯨꯡ ꯗꯨꯡ ꯂꯥꯎꯒꯗꯕꯅꯤ꯫ ꯑꯗꯣ ꯕꯦꯜ ꯄꯥꯔꯇꯤ ꯍꯧꯖꯤꯛꯐꯥꯎꯗꯤ ꯌꯩꯗ꯭ꯔꯤ꯫ ꯁꯦ ꯑꯍꯥꯟꯕ ꯃꯣꯏ ꯗ꯭ꯔꯦꯁ ꯁꯦꯠꯂꯛꯇ꯭ꯔꯦꯕꯀꯣ꯫ ꯑꯗꯨ ꯃꯌꯥꯝ, ꯃꯅꯤꯄꯨꯔꯒ ꯑꯩꯈꯣꯏ ꯀꯁꯥꯔꯒꯗꯤ ꯈꯔꯗꯤ ꯈꯦꯠꯅꯕ ꯂꯨꯍꯣꯡꯕꯁꯦ ꯑꯗꯨꯝ ꯂꯩꯔꯦ꯫ ꯑꯩꯅ ꯃꯃꯥꯡꯗꯁꯨ ꯑꯗꯨꯝ ꯍꯥꯏꯖꯈ꯭ꯔꯦꯀꯣ ꯃꯌꯥꯝ꯫ ꯑꯩꯈꯣꯏꯗꯤ ꯍꯩꯖꯤꯡꯄꯣꯠꯀ ꯂꯨꯍꯣꯡꯕꯒꯁꯦ ꯑꯗꯨꯝ ꯄꯨꯜꯂꯦꯕꯀꯣ꯫ ꯍꯥꯟꯅꯗꯤ ꯇꯣꯉꯥꯟ ꯇꯣꯉꯥꯜꯂꯝꯃꯤ, ꯍꯩꯖꯤꯡꯄꯣꯠꯅ ꯇꯣꯉꯥꯟꯅ ꯑꯃ, ꯑꯗꯨꯒ ꯂꯨꯍꯣꯡꯕꯅ ꯇꯣꯉꯥꯟꯅ꯫ ꯑꯗꯣ ꯍꯧꯖꯤꯛꯇꯤ ꯄꯨꯟꯁꯤꯟꯈꯤꯗꯅ, ꯍꯥꯏꯗꯤ ꯑꯗꯨꯝ ꯌꯦꯡꯃꯤꯟꯅꯔꯁꯤ꯫ ꯑꯍꯥꯟꯕꯗ ꯍꯩꯖꯤꯡꯄꯣꯠ ꯇꯧꯔꯦ, ꯑꯗꯨꯒ ꯑꯃꯨꯛ ꯂꯨꯍꯣꯡꯕ, ꯕꯣꯔ ꯆꯪꯉꯛꯀꯗꯣꯏꯅꯦꯕꯀꯣ꯫ ꯑꯗꯨ ꯇꯞ ꯇꯞꯅ ꯑꯗꯨ ꯌꯦꯡꯃꯤꯟꯅꯔꯁꯤ꯫ ꯑꯗꯣ ꯑꯍꯥꯟꯕꯒꯤ ꯑꯣꯏꯅ ꯍꯧꯖꯤꯛꯁꯦ ꯑꯌꯨꯛ ꯉꯟꯅ ꯂꯥꯏ ꯈꯨꯔꯨꯝꯃꯨꯗꯣꯏꯅꯦ꯫ ꯑꯅꯛꯄꯗ ꯃꯍꯥꯗꯦꯕ ꯂꯩꯕ ꯈꯪꯗꯦ, ꯑꯩꯈꯣꯏꯒꯤ ꯃꯥꯟꯗꯣꯞ ꯂꯩꯕ, ꯑꯗꯨꯒꯗ ꯂꯣꯏ ꯈꯨꯔꯝꯃꯦꯕꯀꯣ, ꯂꯨꯍꯣꯡꯗ꯭ꯔꯤ ꯃꯃꯥꯡꯁꯦ꯫ ꯑꯗꯣ ꯃꯥꯟꯗꯣꯞꯇ ꯆꯠꯂꯒ ꯍꯥꯟꯅ ꯈꯨꯔꯝꯃꯨꯔꯅꯤ ꯂꯥꯏ꯫ ꯕꯦꯜ ꯄꯥꯔꯇꯤꯗꯨꯒꯤ ꯑꯍꯥꯟꯕꯒꯤ ꯂꯥꯛꯏꯅꯤ ꯕꯦꯜ ꯄꯥꯔꯇꯤꯁꯦ ꯍꯧꯖꯤꯛ꯫ ꯑꯗꯨꯒ ꯑꯩꯈꯣꯏꯁꯦ ꯉꯥꯏꯍꯥꯛ ꯂꯩꯔꯒ ꯑꯗꯨꯝ ꯃꯣꯏ ꯖꯇ꯭ꯔꯥ ꯃꯇꯝ ꯂꯩ ꯃꯥꯜꯂꯦꯕꯀꯣ, ꯑꯗꯨ ꯃꯇꯝꯗꯨꯒꯗ ꯆꯠꯇꯣꯏꯅꯤ꯫ ꯂꯥꯏ ꯈꯨꯔꯨꯝꯕ ꯑꯍꯥꯟꯕꯒꯤ ꯊꯣꯛꯑꯅꯤ꯫ ꯕꯦꯜꯄꯥꯇꯤ ꯌꯩꯕ ꯍꯧꯈ꯭ꯔꯦ꯫ ꯑꯗꯨꯒ ꯑꯩꯈꯣꯏ ꯃꯥꯟꯙꯧꯅ ꯁꯨꯝ ꯑꯩꯈꯣꯏ ꯃꯥꯡꯒꯣꯟꯗ ꯑꯗꯨꯝ ꯐꯝꯃꯒꯅꯦ, ꯁꯤ ꯀꯩꯅꯣꯅꯤ ꯁꯦꯝꯃꯤꯁꯦ, ꯑꯩꯈꯣꯏꯒꯤ ꯙꯃꯥꯟꯒꯤ ꯊꯣꯛꯑꯝꯗꯥꯏꯗ ꯗ꯭ꯔꯦꯁꯀ ꯁꯦꯠꯂꯒꯀꯣ, ꯊꯣꯛꯑꯝꯗꯥꯏꯗ ꯃꯥꯡꯒꯣꯟꯗꯒ ꯐꯝꯅꯕꯗ ꯀꯩ ꯍꯥꯏꯅꯒꯦ ꯈꯪꯗ꯭ꯔꯦ ꯃꯌꯥꯝ꯫ ꯑꯗꯨꯝ ꯍꯣꯔꯦꯟ ꯚꯤꯗꯤꯑꯣꯗꯨ ꯃꯈꯥ ꯇꯥ ꯁꯨꯝ ꯌꯥꯎꯔꯛꯀꯅꯦꯕꯀꯣ꯫ ꯑꯗꯨꯒꯤ ꯁꯦꯝꯃꯤꯅꯤ, ꯁꯦꯡꯒꯥꯗ ꯍꯩꯔꯨꯛ ꯑꯀꯪꯕ ꯑꯗꯨꯝ ꯃꯥꯟꯙꯧꯗꯤ, ꯃꯥꯟꯙꯧ ꯍꯥꯏꯁꯦ ꯑꯩꯈꯣꯏ ꯏꯅꯦꯝꯕꯣꯛꯀꯤ ꯃꯆꯦꯅꯤ꯫ ꯃꯥꯟꯙꯧꯅ ꯑꯗꯨꯝ ꯈꯪꯕꯅꯤꯅꯀꯣ, ꯑꯍꯟꯁꯤꯡꯒ ꯀꯩꯒ ꯁꯦꯝꯃꯤ ꯁꯤꯁꯦ꯫ ꯑꯗꯨꯒ ꯑꯩꯒꯤ ꯉꯥ ꯊꯣꯡꯕꯁꯨ, ꯉꯥꯁꯨ ꯇꯥꯎ ꯂꯣꯏꯔꯦ, ꯑꯗꯨꯒ ꯑꯥꯂꯨꯒ ꯑꯣꯏꯅ ꯊꯣꯡꯉꯦ꯫ ꯍꯥꯏꯗꯤ ꯈꯖꯤꯛꯇ ꯊꯣꯡꯕꯅꯤꯅꯀꯣ, ꯑꯗꯨꯅ ꯑꯗꯨꯝ ꯏꯃꯨꯡꯗ ꯁꯨꯝ ꯊꯣꯡꯕꯅꯦꯕ꯫ ꯑꯗꯨꯒ ꯑꯩ ꯉꯥ ꯊꯣꯡ ꯂꯣꯏꯈ꯭ꯔꯦ, ꯁꯧꯈ꯭ꯔꯦ ꯑꯩꯒꯤ ꯉꯥꯁꯦ, ꯑꯗꯨꯒ ꯁꯧꯍꯟꯈ꯭ꯔꯦ꯫ ꯑꯗꯨꯒ ꯁꯤꯅ ꯀꯩꯅꯣꯗꯨꯅꯤ, ꯉꯥ ꯃꯔꯤꯡꯒꯥꯗꯒꯤ ꯂꯧꯊꯣꯛꯄ ꯃꯔꯨꯝꯗꯣ꯫ ꯑꯁꯤꯁꯨ ꯇꯥꯎꯔ ꯊꯝꯗꯣꯛꯑꯝꯃꯅꯤ, ꯑꯗꯨꯒ ꯑꯩꯁꯨ ꯂꯣꯏꯁꯤꯜꯂꯨꯔꯅꯤ꯫ ꯑꯍꯥꯟꯕꯒꯤ ꯂꯥꯏ ꯈꯨꯔꯨꯝꯕꯁꯤꯁꯨ ꯑꯩ ꯌꯥꯎꯅꯤꯡꯉꯦꯕꯀꯣ꯫ ꯍꯥꯏꯗꯤ ꯑꯩꯁꯨ ꯌꯨꯝ ꯄꯥꯜꯂꯛꯄꯗꯒꯤ ꯀꯌꯥ ꯆꯠꯇ꯭ꯔꯤꯕꯅꯤꯅ ꯁꯨꯝ ꯌꯥꯎꯅꯤꯡꯉꯦ, ꯏꯅꯦꯝꯕꯣꯛꯅ ꯆꯧꯁꯨ ꯆꯧꯁꯨ ꯍꯥꯏꯅꯅꯦ꯫ ꯑꯗꯣ ꯉꯥ ꯃꯔꯨꯝ ꯉꯧꯕꯁꯤꯁꯨ ꯏꯅꯦꯝꯕꯣꯛ ꯆꯪꯉ ꯆꯪꯉ ꯌꯦꯡꯉꯝꯃꯤ꯫ ꯏꯅꯦꯝꯕꯣꯛꯅ, "ꯏꯅꯦꯝꯕꯣꯛ ꯉꯧꯔꯝꯃꯒꯦ, ꯅꯪ ꯆꯠꯂꯒ ꯂꯣꯏꯁꯤꯜꯂꯨꯔꯣ" ꯍꯥꯏꯅ ꯀꯟꯅ ꯍꯥꯏꯔꯤ꯫ ꯑꯗꯣ ꯂꯣꯏꯔꯦ, ꯑꯩꯒꯤ ꯍꯤꯟꯖꯥꯡꯁꯤꯁꯨ ꯀꯟꯅ ꯁꯧꯔꯦ ꯐꯖꯅ꯫ ꯑꯗꯨꯒ ꯖꯤꯔꯥ ꯈꯤꯇꯪ ꯆꯥꯏꯁꯤꯜꯂꯒ ꯊꯥꯡꯗꯔ ꯊꯝꯃꯝꯃꯅꯤ꯫ ꯑꯗꯨꯒ ꯉꯥ ꯃꯔꯨꯝꯁꯨ ꯉꯧꯕ ꯂꯣꯏꯁꯤꯜꯂꯛꯑꯕꯅꯤꯅ ꯑꯩꯁꯨ ꯃꯥꯏ ꯃꯤꯠ ꯑꯃꯨꯛ ꯇꯥꯊꯣꯛꯑꯒ, ꯆꯟꯗꯣꯟ ꯈꯤꯇꯪ ꯅꯝꯁꯜꯂꯒ ꯂꯥꯏ ꯈꯨꯔꯨꯝꯕ ꯆꯠꯂꯨꯔꯒꯦ꯫ ꯂꯨꯍꯣꯡꯕ, ꯂꯨꯍꯣꯡꯕ ꯍꯥꯏ ꯍꯥꯏꯅ ꯑꯗꯨꯝ ꯂꯣꯏꯁꯜꯂꯛꯑꯦꯗ ꯃꯌꯥꯝ꯫ ꯂꯨꯍꯣꯡꯕꯁꯦ ꯉꯁꯤ, ꯉꯁꯤ, ꯍꯌꯦꯡ, ꯍꯌꯦꯡ ꯍꯥꯏꯅ ꯉꯁꯤ ꯂꯨꯍꯣꯡꯉꯅꯤ꯫ ꯑꯗꯨꯝ ꯍꯌꯦꯡ ꯔꯤꯁꯦꯞꯁꯟ ꯂꯣꯏꯔꯒ ꯑꯩꯈꯣꯏꯁꯨ ꯑꯗꯨꯝ ꯍꯪꯆꯤꯠ ꯆꯠꯈꯤꯗꯣꯔꯕꯅꯤ꯫ ꯅꯨꯡꯉꯥꯏꯀꯣ ꯁꯨꯃꯥꯏꯅ ꯂꯨꯍꯣꯡꯕ, ꯑꯗꯒꯤꯗꯤ ꯁꯨꯝ ꯁꯤꯒꯨꯝꯕ ꯄ꯭ꯔꯣꯒ꯭ꯔꯥꯝ ꯊꯣꯛꯄ ꯈꯣꯠꯄꯒꯁꯦ ꯀꯌꯥ ꯌꯥꯎꯗ꯭ꯔꯃꯤꯅ ꯀꯌꯥꯝꯗꯤ ꯅꯨꯡꯉꯥꯏꯔꯦ꯫ ꯑꯗꯣ ꯍꯧꯖꯤꯛꯁꯦ ꯑꯩꯁꯦ ꯉꯥ ꯊꯣꯡꯕ ꯂꯣꯏꯔꯦ꯫ ꯑꯩꯒꯤ ꯃꯆꯨꯒꯗꯤ ꯐꯗꯤ ꯐꯖꯔꯤ꯫ ꯍꯌꯦꯡ ꯍꯣꯔꯦꯟ ꯆꯥꯔꯒ ꯈꯪꯕ ꯍꯥꯏꯅꯤ ꯀꯃꯥꯏꯅ ꯇꯧꯗꯣꯏꯕ꯫ ꯆꯥꯛꯈꯨꯝꯒꯤ ꯂꯣꯏꯔꯕꯅꯤꯅ ꯑꯃꯨꯛ ꯑꯩꯁꯦ ꯂꯣꯏꯁꯤꯟꯒꯦ ꯆꯪꯉꯛꯏꯅꯦ꯫ ꯑꯗꯨꯒ ꯁꯤꯅ ꯙꯃꯥꯟꯒꯤ, ꯕꯣꯔꯒꯤ ꯀꯣꯌꯦꯠ ꯂꯩꯔꯦ, ꯐꯩꯖꯣꯝ ꯂꯩꯔꯦ, ꯂꯦꯡꯖꯥꯟ ꯂꯩꯔꯦ, ꯘꯔꯤꯒ ꯂꯣꯏꯅ ꯁꯤꯗ ꯉꯔꯥꯡ ꯆꯥꯈꯤꯕ, ꯍꯥꯏꯗꯤ ꯄ꯭ꯔꯦꯁ ꯇꯧꯈꯤꯕ ꯈꯣꯠꯈꯤꯕꯁꯤꯡꯗꯣ ꯐꯖꯅ ꯊꯝꯃꯝꯃꯦ꯫ ꯑꯗꯨꯕꯨ ꯍꯧꯖꯤꯛꯇꯤ ꯁꯦꯠꯇꯤ ꯁꯦꯠꯈꯤꯔꯣꯏꯕꯀꯣ꯫ ꯍꯧꯖꯤꯛ ꯂꯥꯏ ꯈꯨꯔꯨꯝꯃꯨꯅꯤ ꯑꯍꯥꯟꯕꯒꯤ ꯑꯣꯏꯅ꯫ ꯑꯩꯈꯣꯏ ꯃꯄꯥꯁꯨ ꯂꯣꯏꯁꯟꯅ ꯂꯣꯏꯔꯦ꯫ ꯀꯩꯅꯣ ꯆꯤꯛ ꯆꯤꯛ ꯂꯥꯎꯔꯦꯕ꯫ ꯌꯥꯏ, ꯌꯥꯏ, ꯌꯥꯅꯤ꯫ ꯌꯥꯝ ꯄꯦꯟꯅ꯫ ꯃꯈꯥ ꯂꯥꯏ꯫ ꯂꯥꯏ ꯈꯨꯔꯨꯝ ꯆꯠꯂꯨꯔꯅꯤ꯫ ꯍꯧꯖꯤꯛ ꯙꯃꯥꯟꯒꯤ ꯕꯣꯔꯒꯤ ꯃꯆꯤꯟ ꯃꯅꯥꯎ ꯑꯍꯨꯝꯅꯤꯁꯦ ꯃꯃꯥꯡꯗ ꯂꯦꯞꯄꯤꯁꯦ꯫ ꯐꯣꯇꯣꯒ꯭ꯔꯥꯐꯔꯁꯤꯡꯁꯨ ꯐꯣꯇꯣ ꯀꯥꯞꯅꯔꯤ꯫ ꯂꯥꯏ ꯈꯨꯔꯨꯝ ꯆꯠꯂꯅꯤ꯫ ꯃꯆꯤꯟ ꯃꯅꯥꯎ ꯑꯍꯨꯝꯁꯦ ꯃꯌꯥꯏꯗꯩꯁꯤꯅ ꯑꯇꯣꯝꯕꯅꯦꯕꯀꯣ, ꯑꯗꯨꯒ ꯔꯥꯏꯠ ꯁꯥꯏꯠꯀꯤꯁꯤꯅ ꯃꯌꯥꯝꯕ ꯑꯍꯟ, ꯑꯗꯨꯒ ꯌꯥꯏꯃꯁꯤꯅ ꯂꯦꯐ ꯁꯥꯏꯠꯀꯤꯁꯦ꯫ ꯑꯗꯣ ꯃꯣꯏ ꯑꯍꯨꯝꯁꯦ ꯂꯩꯔꯦ꯫ ꯃꯌꯥꯝ ꯑꯩꯈꯣꯏ ꯆꯠꯅꯒꯗꯕ ꯀꯥꯡꯕꯨ ꯈꯔ ꯆꯠꯅꯒꯗꯕ ꯀꯥꯡꯕꯨꯅꯦ ꯆꯠꯂꯅꯤ, ꯈꯔ ꯑꯃꯅ ꯑꯗꯩꯗꯤ ꯑꯗꯨꯝ ꯌꯨꯝꯗ ꯂꯩꯍꯧꯒꯦ ꯍꯥꯏ ꯀꯥꯡꯕꯨꯅ ꯂꯩꯍꯧꯔꯅꯤ꯫ ꯑꯍꯥꯟꯕꯗ ꯌꯨꯝꯒꯤ ꯑꯩꯈꯣꯏ ꯇꯨꯜꯁꯤꯕꯣꯡ ꯍꯥꯟꯅ ꯈꯨꯔꯨꯝꯃꯦ, ꯑꯗꯨꯒ ꯀꯩꯅꯣ ꯇꯧꯔꯅꯤ, ꯆꯠꯂꯅꯤ ꯑꯗꯨꯝ꯫ ꯃꯥꯟꯗꯣꯞꯇꯁꯨ ꯑꯗꯨꯝ ꯌꯦꯡꯍꯟꯖꯔꯒꯦꯀꯣ꯫ ꯃꯥꯟꯗꯣꯞꯀꯤ ꯈꯨꯔꯨꯝꯕ, ꯑꯩꯈꯣꯏꯒꯤ ꯂꯥꯏ ꯈꯨꯔꯨꯝꯒꯗꯕ꯫ ꯃꯥꯟꯗꯣꯞꯅꯤ꯫ ꯑꯍꯥꯟꯕ ꯃꯥꯟꯗꯣꯞꯇ ꯈꯨꯔꯨꯝꯃꯅꯤ, ꯑꯗꯨꯒ ꯑꯅꯤꯁꯨꯕ ꯑꯃꯨꯛ ꯃꯈꯥ ꯀꯨꯝꯊꯈ꯭ꯔꯒ꯫ ꯃꯉꯥ ꯇꯧꯔꯁꯤꯔꯥ? ꯃꯉꯥ ꯇꯧꯅꯨ, ꯇꯔꯦꯠ ꯑꯃ, ꯑꯍꯨꯝ ꯑꯃ꯫ ꯇꯔꯦꯠ ꯈꯛ ꯇꯧꯔꯣ꯫ ꯇꯔꯦꯠ ꯈꯛ ꯇꯧꯔꯣ꯫ ꯑꯃ ꯂꯩꯔꯤꯕꯣ? ꯃꯉꯥ, ꯃꯉꯥ ꯈꯛꯇ ꯂꯧ꯫ ꯑꯃꯗꯤ ꯍꯣꯔꯦꯟ ꯆꯥꯔꯗꯤꯀꯣ꯫ ꯆꯥꯝꯃꯔꯤ ꯃꯨꯊꯠꯂꯨꯔꯅꯨ꯫ ꯑꯃꯗꯨꯒ ꯑꯍꯨꯝ ꯈꯛꯇꯪ ꯀꯩꯁꯨ ꯀꯥꯏꯗꯦ꯫ 400 ꯃꯨꯊꯠꯂꯨꯔꯅꯨ꯫ ꯀꯩꯅꯣ ꯄꯤꯔꯣ꯫ ꯇꯥꯕ꯭ꯔꯥ? ꯔꯦꯕꯇꯤ, ꯑꯁꯤ ꯑꯒꯔꯕꯇꯤꯗꯣ ꯑꯝꯇ ꯄꯤꯔꯣ꯫ ꯑꯒꯔꯕꯇꯤ ꯅꯠꯇꯦ, ꯃꯣꯝꯕꯇꯤ, ꯃꯣꯝ꯫ ꯃꯣꯝꯗꯤ ꯃꯉꯥ ꯃꯉꯥ ꯇꯅꯤ꯫ ꯅꯠꯇꯦ꯫ ꯁꯦ, ꯇꯔꯨꯛ ꯆꯪꯉꯦ, ꯑꯃꯒ ꯍꯥꯞꯆꯜꯂꯣ꯫ ꯁꯤ ꯃꯣꯝꯗꯣ ꯑꯝꯇ ꯄꯤꯔꯣ꯫ ꯃꯥꯃꯣꯗꯤ ꯌꯥꯎꯔꯣꯏꯗ꯫ ꯃꯥꯃꯣꯅꯦ꯫ ꯀꯩꯅꯣꯗꯣ, ꯅꯨꯡꯁꯤꯕꯤ ꯏꯃꯥꯅꯨ, ꯀꯩꯅꯣꯗꯨꯅ ꯉꯥꯡꯉꯣ, ꯙꯨꯞ ꯇꯤꯀꯤꯗꯨꯅ ꯉꯥꯡꯉꯣ꯫ ꯑꯗꯨꯃꯥꯏꯅ ꯑꯗꯨꯝ ꯆꯤꯡꯉꯨꯅꯦ ꯚꯥꯏ, ꯑꯗꯨꯃꯥꯏꯅ ꯅꯠꯇꯦ꯫ ꯑꯗꯨꯝ ꯆꯤꯡꯉꯨ꯫ ꯑꯗꯨꯝ ꯆꯤꯡꯉꯨ꯫ ꯑꯅꯤꯁꯨꯕ ꯃꯥꯟꯗꯣꯞꯁꯨ ꯈꯨꯔꯨꯝꯕ ꯂꯣꯏꯔꯦ ꯂꯥꯏ, ꯑꯗꯨꯒ ꯍꯧꯖꯤꯛꯁꯦ ꯂꯣꯏꯔꯕꯅꯤꯅ ꯃꯩ ꯃꯩ ꯌꯨꯝ ꯆꯠꯂꯅꯤ꯫ ꯑꯗꯨꯒ ꯆꯥꯛ ꯆꯥꯔꯒ ꯑꯃꯨꯛ ꯂꯣꯏꯁꯤꯜꯂꯅꯤ꯫ ꯃꯧ ꯌꯥꯏꯃꯒ ꯑꯩꯒ ꯂꯥꯛꯏꯅꯤ, ꯑꯜꯄꯅꯥ ꯈꯨꯃꯟ꯫ ꯃꯥꯒ ꯑꯩꯒ ꯍꯜꯂꯛꯑꯦ꯫ ꯍꯧꯖꯤꯛ ꯙꯃꯥꯟꯒꯤ ꯄꯣꯁ ꯑꯃ ꯇꯧꯔꯤ ꯆꯪꯉꯝꯗꯥꯏꯗ ꯑꯃꯨꯛ꯫ ꯒꯥꯔꯤꯗ ꯌꯦꯡꯉꯨ, ꯒꯥꯔꯤꯗ꯫ ꯅꯪ ꯑꯥꯗ ꯊꯣꯛꯄ ꯃꯇꯝꯗ ꯍꯨꯔꯥꯟꯕ ꯊꯦꯡꯉꯦ ꯍꯥꯏꯕꯅꯤ, ꯈꯪꯉꯕ? ꯑꯝꯇꯪꯒ꯫ ꯒꯥꯔꯤꯗ ꯌꯦꯡꯉꯨ, ꯒꯥꯔꯤꯗ ꯌꯦꯡꯉꯨ꯫ Ready, one, two, and three. ꯑꯩꯉꯣꯟꯗ ꯑꯃꯨꯛ ꯌꯦꯡꯉꯨ꯫ ꯌꯨꯝꯗ ꯆꯪꯉꯦ꯫ ꯃꯧ ꯌꯥꯏꯃꯁꯨ ꯃꯥꯏ ꯃꯦꯀꯞ ꯇꯧꯗꯣꯏꯅꯦ, ꯄꯔꯞ ꯄꯔꯞ ꯆꯪꯈꯔꯦ꯫ ꯑꯗꯨꯒ ꯆꯥ ꯂꯨꯛꯁꯨ ꯊꯥꯔꯦ꯫ ꯆꯥꯛ ꯆꯥꯔꯒ ꯂꯣꯏꯁꯤꯜꯂꯒ ꯂꯨꯍꯣꯡꯕ ꯃꯐꯝꯗ ꯑꯃꯨꯛ ꯆꯠꯂꯦ꯫ ꯂꯥ ꯊꯥꯔꯤꯅꯤ ꯀꯥꯏꯒꯤꯅꯣꯅꯦ? ꯂꯥ ꯊꯥꯔꯤꯅꯤ ꯀꯥꯏꯒꯤꯅꯣꯅꯦ? ꯄ꯭ꯔꯣ ꯃꯤꯅꯦ ꯍꯥꯏꯁꯤꯅꯤ꯫ ꯂꯥ ꯆꯞꯁꯨ ꯅꯥꯟ ꯊꯥꯏꯌꯦ, ꯂꯥ ꯊꯥꯏꯌꯦ꯫ ꯕꯥꯕꯨ! ꯁꯥꯔꯣ! ꯁꯤꯅ ꯍꯣꯔꯦꯟ ꯙꯃꯥꯟ ꯐꯝꯅꯕꯒꯤ ꯑꯣꯏ ꯃꯥꯜꯂꯦ꯫ ꯍꯧꯖꯤꯛ ꯏꯃꯨꯡꯗ ꯆꯥꯅꯈꯤꯗꯣꯔꯦ ꯆꯥꯛ꯫ ꯑꯩꯈꯣꯏꯒꯤ ꯙꯃꯥꯟ ꯕꯣꯔꯅꯦ, ꯑꯗꯨꯒꯩ ꯅꯦꯅꯦ, ꯃꯥꯃꯣ, ꯑꯗꯩꯗꯤ ꯅꯦꯆꯧꯕꯤꯒ ꯑꯩꯈꯣꯏꯒꯤ ꯃꯥꯝꯆꯧꯒ꯫ ꯑꯗꯣ ꯑꯇꯣꯝꯕꯅꯤꯅ ꯆꯥꯛ ꯏꯟꯒꯗꯣꯏ ꯑꯅꯤ, ꯍꯥꯏꯗꯤ ꯑꯅꯤ ꯑꯃꯒꯤꯗꯤ ꯎꯍꯧꯗ꯭ꯔꯦ, ꯑꯇꯣꯝꯕꯒꯤꯗꯤ ꯎꯍꯧꯔꯦ꯫ ꯑꯗꯨꯒ ꯃꯦꯃꯣꯔꯤ ꯑꯣꯏꯅꯁꯨ ꯑꯩꯉꯣꯟꯗꯗꯤ ꯂꯩꯍꯧꯔꯅꯤ, ꯌꯨꯇꯨꯕꯇꯁꯨ ꯊꯥꯡꯒꯠꯇꯧꯔꯃꯤꯅ꯫ ꯑꯗꯣ ꯑꯍꯥꯟꯕꯗ ꯃꯥꯃꯣꯅ ꯏꯂꯤꯁꯥ ꯊꯣꯡꯕ ꯏꯟꯕꯤꯈꯤꯗꯧꯔꯦ꯫ ꯑꯩ ꯑꯣꯏꯅ ꯀꯞꯅꯤꯡꯉꯦ ꯚꯤꯗꯤꯑꯣ ꯌꯦꯡꯉꯒ꯫ ꯑꯩꯈꯣꯏ ꯅꯨꯄꯥꯒꯤꯗꯤ ꯀꯩꯁꯨꯕꯨꯗꯤ ꯀꯥꯏꯗꯦꯀꯣ, ꯑꯗꯨꯝ ꯃꯥꯗꯤ ꯌꯨꯝꯗ ꯂꯩꯗꯣꯏꯅꯤꯅ ꯑꯩꯈꯣꯏ ꯅꯤꯉꯣꯜ ꯑꯣꯏꯕꯒꯤꯗꯅꯤ꯫ ꯅꯤꯉꯣꯜ ꯑꯣꯏꯕꯒꯤ ꯆꯠꯈ꯭ꯔꯒ ꯍꯥꯏꯗꯤ ꯄꯨꯛꯅꯤꯡ ꯅꯨꯡꯁꯤꯌꯦꯕꯀꯣ, ꯆꯠꯈꯤꯗꯣꯏꯅꯤꯅ꯫ ꯑꯗꯨꯒ ꯅꯨꯄꯥ ꯑꯣꯏꯕꯒꯤꯗꯤ ꯑꯗꯨꯝ ꯅꯨꯡꯕꯨꯗꯤ ꯅꯨꯡꯉꯥꯏꯇꯦ, ꯄꯥꯈꯪꯒꯤ ꯄꯨꯟꯁꯤ ꯂꯣꯏꯔꯕꯅꯦꯕ ꯑꯗꯨꯝ꯫ ꯑꯗꯨꯏꯁꯨ ꯍꯧꯖꯤꯛ ꯃꯥꯃꯣꯅ ꯑꯍꯥꯟꯕ ꯏꯟꯈꯔꯦ, ꯑꯗꯨꯒ ꯅꯦꯅꯦꯅ ꯑꯃꯨꯛ ꯏꯟꯈꯤꯗꯣꯔꯦ꯫ ꯑꯣ, ꯕꯦꯝ, ꯅꯣꯏ ꯁꯣꯝꯗ ꯂꯣꯏꯅ ꯂꯥꯎ꯫ ꯁꯨꯃꯥꯡ ꯃꯤ ꯐꯝꯈꯔꯦ, ꯂꯥꯎ꯫ ꯂꯥꯎ, ꯆꯥꯛ ꯆꯥꯔꯣ, ꯂꯥꯎ, ꯅꯣꯏ ꯂꯣꯏ ꯂꯥꯎ꯫ ꯂꯥꯎ, ꯂꯥꯎ, ꯂꯥꯎ꯫ ꯂꯥꯎ, ꯂꯥꯎ, ꯂꯥꯎ꯫ ꯅꯪ ꯆꯥꯔꯕꯣ? ꯐꯝꯃꯣ, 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 ꯐꯝꯃꯣ꯫ ꯂꯥ, ꯂꯥ꯫ ꯂꯥ, ꯏꯅꯦꯝꯕꯣꯛ ꯆꯠꯁꯤ ꯂꯥꯎ꯫ ꯆꯥꯔꯨꯔꯁꯤ꯫ ꯑꯩꯈꯣꯏ ꯏꯅꯦꯝꯕꯣꯛꯅ ꯂꯧꯕꯤꯔꯛꯄ ꯚꯤꯗꯤꯑꯣꯅꯤ꯫ ꯑꯩꯈꯣꯏ ꯃꯌꯥꯝ ꯆꯥꯛ ꯆꯥꯅꯔꯤꯉꯩꯗ ꯑꯩꯈꯣꯏ ꯏꯅꯦꯝꯕꯣꯛꯇꯤ ꯂꯨꯍꯣꯡꯕ ꯆꯠꯂꯔꯣꯏꯅꯀꯣ, ꯌꯨꯝꯗ ꯃꯥ ꯁꯪꯍꯧꯔꯒꯦ, ꯍꯥꯏꯗꯤ ꯍꯣꯔꯦꯟꯗꯤ ꯃꯧ ꯊꯤꯜꯂꯛꯇꯣꯏꯅꯤꯅ ꯑꯃꯨꯛ ꯅꯨꯡꯗꯥꯡꯒꯤ ꯑꯃꯨꯛ ꯃꯧ ꯊꯤꯜꯂꯛꯄ ꯀꯥꯡꯕꯨꯒꯤ ꯑꯃꯨꯛ ꯆꯥꯛ ꯍꯤꯟꯖꯥꯡ ꯄꯤꯖꯗꯣꯏꯅꯤꯅꯅꯦ꯫ ꯑꯗꯣ ꯏꯅꯦꯝꯕꯣꯛꯅ ꯕꯥꯃꯣꯟꯒ ꯀꯩꯀꯩ ꯇꯧꯔ ꯇꯥꯟꯅꯔꯒ ꯃꯥ ꯂꯩꯍꯧꯔꯅꯤ ꯍꯥꯏꯅ, ꯂꯨꯍꯣꯡꯕ ꯆꯠꯂꯔꯣꯏ ꯍꯥꯏꯅ ꯂꯩꯍꯧꯗꯣꯔꯦ꯫ ꯑꯗꯨꯅ ꯇꯞꯅ ꯂꯩꯍꯧꯔꯦ꯫ ꯑꯗꯣ ꯑꯩꯈꯣꯏ ꯆꯥꯛ ꯆꯥꯕꯁꯤ ꯏꯅꯦꯝꯕꯣꯛꯅ ꯚꯤꯗꯤꯑꯣ ꯂꯧꯕꯤꯔꯛꯀꯦ ꯍꯥꯏꯅ ꯏꯅꯦꯝꯕꯣꯛꯅ ꯂꯧꯕꯤꯔꯛꯏꯅꯦ ꯚꯤꯗꯤꯑꯣ꯫ ꯑꯗꯣ ꯃꯌꯥꯝ, ꯉꯁꯤꯒꯤꯗꯤ ꯑꯗꯨꯝ ꯑꯩ ꯚꯤꯗꯤꯑꯣꯁꯦ ꯁꯤꯒꯤ ꯃꯇꯥꯡꯁꯤꯗ ꯂꯣꯏꯁꯤꯟꯖꯔꯒꯦ꯫ ꯑꯃꯨꯛ ꯆꯥꯛ ꯆꯥ ꯂꯣꯏꯔꯒ ꯑꯃꯨꯛ ꯐꯖꯅ ꯃꯦꯀꯞ ꯇꯧꯅ ꯀꯦꯔꯒ ꯂꯨꯍꯣꯡꯕ ꯆꯠꯄꯒꯤ ꯚꯤꯗꯤꯑꯣꯅ ꯍꯌꯦꯡ ꯑꯃꯨꯛ ꯊꯥꯡꯒꯠꯂꯛꯑꯒꯦ꯫ ꯀꯩꯒꯤ ꯍꯥꯏꯗꯤ ꯂꯨꯍꯣꯡꯕꯒꯤ ꯚꯤꯗꯤꯑꯣ ꯑꯗꯨꯝ ꯍꯥꯞꯄꯗꯤ ꯚꯤꯗꯤꯑꯣ ꯌꯥꯝ ꯁꯥꯡꯉꯅꯦꯕ꯫ ꯑꯗꯨꯅ ꯁꯤꯒꯤ ꯃꯇꯦꯛꯁꯤꯝꯗ ꯂꯣꯏꯁꯤꯟꯖꯔꯒꯦ ꯚꯤꯗꯤꯑꯣꯁꯦ, ꯑꯗꯨꯒ ꯍꯌꯦꯡ ꯑꯃꯨꯛ ꯊꯦꯡꯅꯔꯁꯤ ꯂꯨꯍꯣꯡꯕꯒꯤ ꯚꯤꯗꯤꯑꯣꯗ꯫